BJPꯒꯤ MLAꯁꯤꯡ ꯃꯥꯏꯈꯨꯝ ꯎꯞꯂꯒ ꯑꯇꯣꯞꯄ ꯄꯥꯔꯇꯤꯗ ꯃꯤꯔꯦꯞ ꯑꯣꯏꯔꯛꯂꯒꯅꯤ, ꯆꯦꯛꯁꯤꯟꯃꯤꯟꯅꯁꯤ, ꯕꯤꯃꯣꯜ ꯑꯀꯣꯏꯖꯝ꯫ ꯑꯣꯖꯥ, ꯋꯥꯐꯝ ꯑꯁꯤ ꯑꯩꯈꯣꯏꯒꯤ ꯚꯣꯠ ꯆꯣꯔ ꯒꯗꯤ ꯆꯣꯔꯒꯤ ꯀꯦꯝꯄꯦꯟ ꯑꯗꯨꯗ ꯑꯩꯈꯣꯏꯒꯤ MP doctor Bimol ꯑꯀꯣꯏꯖꯝꯅ ꯍꯥꯏꯈꯤꯕꯗ, ꯃꯅꯤꯄꯨꯔ ꯃꯤꯌꯥꯝꯒꯤ ꯑꯋꯥꯕ ꯈꯪꯕ ꯉꯝꯗꯕ ꯑꯃꯗꯤ ꯑꯦꯁꯦꯝꯕ꯭ꯂꯤ ꯁ꯭ꯄꯤꯀꯔ ꯑꯃꯁꯨꯡ ꯍꯥꯟꯅꯒꯤ ꯆꯤꯐ ꯃꯤꯅꯤꯁꯇꯔꯕꯨ ꯏꯀꯥꯏ ꯈꯨꯝꯅꯗꯕ ꯄ꯭ꯔꯥꯏꯝ ꯃꯤꯅꯤꯁꯇꯔꯒꯤ ꯊꯧꯑꯣꯡ ꯃꯅꯤꯄꯨꯔ ꯃꯤꯌꯥꯝꯕꯨ ꯏꯀꯥꯏꯕ ꯄꯤꯕꯅꯤ ꯍꯥꯏꯕ ꯑꯃꯁꯨ ꯑꯣꯖꯥ, ꯀꯔꯝꯍꯥꯏꯅ ꯑꯩꯈꯣꯏ ꯑꯣꯖꯥꯒꯤ ꯃꯣꯠ ꯈꯤꯇꯪ ꯈꯪꯍꯟꯕꯤꯌꯨ꯫ ꯁꯤꯁꯤꯅ ꯀꯩꯅꯣꯅꯤ, ꯂꯤꯂꯤꯟ, ꯔꯥꯖꯅꯤꯇꯤꯒꯤ ꯑꯗꯨꯒꯨꯝꯕ ꯌꯥꯝꯅ ꯉꯁꯥꯏꯒꯤ ꯍꯥꯏꯅꯐꯝ ꯊꯣꯛꯄ ꯄ꯭ꯂꯦꯠꯐꯣꯝꯅꯤꯀꯣ꯫ ꯑꯩꯈꯣꯏ ꯅꯥꯀꯟ ꯑꯅꯤꯃꯛꯇ ꯑꯩꯈꯣꯏ ꯌꯦꯡꯉ ꯑꯗꯨꯝ ꯍꯥꯏꯖꯒꯦ꯫ ꯑꯃꯒꯤ ꯑꯃꯒꯤ ꯋꯥ ꯅꯠꯇꯦ꯫ ꯍꯧꯖꯤꯛꯁꯤ MP ꯕꯤꯃꯣꯜꯅ, ꯇꯥꯃꯣ ꯕꯤꯃꯣꯜꯅ ꯍꯧꯖꯤꯛ ꯍꯥꯏꯔꯤꯁꯤ ꯑꯩꯈꯣꯏ BJPꯒꯤ MLAꯁꯤꯡ ꯀꯣ, ꯃꯥꯏꯊꯣꯡ ꯑꯣꯜꯂꯒ ꯀꯣ, ꯑꯇꯣꯞꯄ ꯄꯥꯔꯇꯤꯁꯤꯡꯗ ꯚꯣꯠ ꯂꯦꯞꯅꯤꯡꯕꯒꯤ ꯏꯟꯇꯦꯟꯁꯟꯒꯤ ꯋꯥꯐꯝꯅꯤ ꯃꯥ ꯄꯜꯂꯛꯏꯁꯤꯀꯣ꯫ ꯑꯗ ꯀꯪꯒ꯭ꯔꯦꯁꯇ ꯑꯩꯈꯣꯏꯅ ꯍꯝꯕꯜ ꯑꯄꯤꯜ ꯇꯧꯖꯅꯤꯡꯉꯤꯗꯅ, ꯀꯪꯒ꯭ꯔꯦꯁꯁꯨ ꯑꯩꯈꯣꯏꯅ ꯍꯝꯕꯜ ꯑꯄꯤꯜ ꯇꯧꯖꯅꯤꯡꯉꯤꯁꯤ, BJPꯗꯒꯤ ꯆꯦꯟꯊꯣꯔꯛꯄ BJPꯒꯤ ꯂꯤꯗꯔ ꯑꯃꯠꯇ ꯀꯪꯒ꯭ꯔꯦꯁꯅ ꯑꯣꯛꯄꯤꯔꯅꯨ ꯀꯣ꯫ ꯑꯗꯨ ꯑꯣꯛꯇ꯭ꯔꯕ ꯃꯤꯀꯨꯞꯇꯨꯗ ꯉꯁꯥꯏ ꯀꯪꯒ꯭ꯔꯦꯁꯅ ꯉꯥꯡꯕ ꯋꯥꯁꯨ ꯃꯤꯌꯥꯝ ꯈꯔ ꯊꯥꯖꯔꯛꯀꯅꯤ ꯍꯥꯏꯇꯥꯔꯦꯀꯣ꯫ ꯑꯗꯨꯅ ꯑꯩꯈꯣꯏꯅ ꯍꯥꯏꯖꯅꯤꯡꯉꯤꯗꯅ, ꯀꯪꯒ꯭ꯔꯦꯁꯇ ꯌꯥꯎꯔꯝꯕ ꯃꯌꯥꯝ ꯑꯃ, ꯀꯪꯒ꯭ꯔꯦꯁꯀꯤ, ꯁꯣꯔꯤ, BJPꯗ ꯌꯥꯎꯔꯝꯕ ꯃꯌꯥꯝ ꯑꯃ, BJPꯒꯤ ꯍꯦꯠ ꯂꯤꯁꯇ ꯂꯩꯔꯝꯕ ꯂꯤꯗꯔ ꯃꯌꯥꯝ ꯑꯃ ꯑꯩꯈꯣꯏ ꯀꯪꯒ꯭ꯔꯦꯁꯅ ꯑꯃꯨꯛ ꯑꯣꯛꯑꯦ ꯑꯣꯛꯑꯦ ꯁꯨꯝ ꯍꯥꯏꯔꯛ ꯇꯥꯔꯒꯗꯤ, ꯉꯁꯥꯏꯒꯤ ꯚꯣꯠ ꯆꯣꯔ, ꯒꯥꯔꯤ ꯆꯣꯔ ꯍꯥꯏꯕ, ꯀꯔꯤ ꯆꯣꯔꯕ? ꯒꯥꯔꯤ ꯆꯣꯔ꯫ ꯒꯥꯔꯤ ꯆꯣꯔ ꯍꯥꯏꯗꯣ, ꯍꯨꯔꯥꯜꯂꯤꯗꯣ ꯃꯤꯗꯨꯅ ꯍꯨꯔꯥꯟꯕꯅꯦꯕ, ꯅꯠꯇ꯭ꯔꯥ? ꯑꯗꯩ ꯍꯨꯔꯥꯜꯂꯤꯗꯣ ꯃꯤꯗꯨꯅ ꯍꯨꯔꯥꯜꯂꯛꯄꯅꯦꯕ꯫ ꯑꯗꯣ ꯍꯨꯔꯥꯟꯕ ꯃꯤꯗꯨꯅ ꯑꯃꯨꯛ ꯆꯦꯟꯊꯣꯔꯒ ꯑꯁꯣꯝꯗ ꯂꯥꯛꯇꯥꯔꯒꯗꯤ, ꯉꯁꯥꯏ ꯀꯔꯤ ꯍꯥꯏꯅꯤ, ꯍꯨꯔꯥꯟꯕꯁꯦ ꯍꯨꯔꯥꯟꯃꯤꯟꯅꯕꯅꯦ ꯍꯥꯏꯕꯁꯤꯗ ꯀꯔꯤ ꯀꯥꯏꯅꯤꯡꯉꯥꯏ ꯂꯩꯒꯦꯕ? ꯑꯗꯨꯅ ꯉꯁꯥꯏꯒꯤ ꯑꯩꯈꯣꯏꯅ ꯍꯥꯏꯖꯅꯤꯡꯉꯤꯗꯅ, ꯍꯨꯔꯥꯟꯕꯒꯤ ꯊꯕꯛ ꯇꯧꯋꯦ ꯍꯥꯏꯔꯤꯁꯤ ꯃꯤꯗꯨꯅꯦꯕ꯫ ꯃꯤꯗꯨꯅ ꯍꯨꯔꯥꯜꯂꯦ ꯍꯥꯏꯕꯅꯦꯕ꯫ ꯃꯤꯗꯨꯅ ꯑꯃꯨꯛ ꯑꯩ BJPꯗ ꯂꯩꯖꯔꯔꯣꯏ, ꯑꯩ ꯀꯪꯒ꯭ꯔꯦꯁꯇ ꯂꯥꯛꯑꯒꯦ ꯍꯥꯏꯇꯥꯔꯒꯗꯤ, ꯍꯨꯔꯥꯟꯕꯗꯣ ꯑꯃꯨꯛ ꯑꯦꯛꯁꯦꯞ ꯇꯧꯕ ꯆꯞ ꯃꯥꯟꯅꯩꯌꯦꯕꯀꯣ꯫ ꯑꯗꯨꯗꯤ ꯍꯨꯔꯥꯟꯕ ꯌꯣꯛꯈꯠꯅꯔꯒꯨꯝꯁꯦ ꯍꯥꯏꯕꯅꯤ꯫ ꯑꯗꯣ ꯑꯩꯈꯣꯏ ꯍꯥꯏꯖꯅꯤꯡꯉꯤꯗꯅ, ꯑꯗꯣꯝ ꯑꯗꯣꯝꯅ ꯄꯥꯝꯕꯤꯔꯤꯕ ꯋꯥꯈꯜꯂꯣꯟꯗꯨ ꯃꯥꯏ ꯄꯥꯛꯍꯟꯁꯦ ꯍꯥꯏꯇꯥꯔꯒꯗꯤ, ꯑꯩꯈꯣꯏ ꯍꯣꯏ ꯇꯉꯥꯏ ꯐꯗꯅ ꯃꯤꯌꯥꯝꯅ ꯑꯗꯨꯝ ꯗꯤꯁꯤꯖꯟ ꯂꯧꯖꯔꯛꯀꯅꯤꯀꯣ꯫ ꯑꯗꯨ then ꯑꯃꯅ ꯑꯩꯈꯣꯏꯅ ꯆꯦꯛꯁꯤꯟꯅꯤꯡꯉꯥꯏ ꯑꯣꯏꯔꯤꯁꯦ, any political parties, any political party, ꯍꯧꯖꯤꯛ ꯑꯩꯈꯣꯏ ꯈꯨꯗꯝ ꯑꯣꯏꯅ ꯑꯩꯈꯣꯏꯅ ꯄꯦꯜꯂꯤꯁꯦ ꯀꯅꯥꯅꯣ? ꯀꯪꯒ꯭ꯔꯦꯁ ꯍꯥꯏꯕ ꯋꯥꯍꯩꯗꯨꯒ BJP ꯍꯥꯏꯕ ꯋꯥꯍꯩꯗꯨꯒ ꯑꯩꯈꯣꯏ ꯇꯁꯦꯡꯅ ꯄꯥꯔꯇꯤ ꯃꯃꯤꯡꯗꯨꯗꯤ ꯑꯩꯈꯣꯏ ꯏꯟꯇꯥꯏꯇꯜꯗꯨꯗꯤ ꯑꯩꯈꯣꯏ ꯀꯩꯁꯨ ꯑꯩꯈꯣꯏꯅ ꯋꯥꯔꯧꯗꯦꯕꯀꯣ꯫ ꯑꯗꯨꯗꯩꯗꯤ ꯌꯥꯎꯔꯤꯕ ꯂꯤꯂꯥ ꯁꯥꯟꯅꯔꯤꯕ ꯀꯥꯡꯕꯨꯁꯤꯡꯗꯨꯅꯤ ꯑꯩꯈꯣꯏꯅ ꯋꯥꯔꯧꯔꯤꯗꯤ, ꯅꯠꯇ꯭ꯔꯥ? ꯑꯗꯨꯅ ꯉꯁꯥꯏꯒꯤ BJP ꯍꯥꯏꯔꯀꯥꯟꯗ BJPꯗ ꯂꯩꯕ ꯃꯤ ꯈꯨꯗꯤꯡꯃꯛꯁꯦ ꯂꯣꯏꯅ ꯐꯠꯇ꯭ꯔꯕ꯭ꯔꯥ ꯍꯥꯏꯕꯗꯨꯃꯛꯇꯤ ꯑꯩꯈꯣꯏ ꯍꯥꯏꯖꯔꯣꯏꯕꯀꯣ꯫ ꯑꯗꯨꯒ ꯀꯪꯒ꯭ꯔꯦꯁ ꯍꯥꯏꯔꯀꯥꯟꯗ ꯀꯪꯒ꯭ꯔꯦꯁꯇ ꯂꯩꯕ ꯃꯤ ꯈꯨꯗꯤꯡꯃꯛ ꯂꯣꯏꯅ ꯐꯠꯇ꯭ꯔꯕ꯭ꯔꯥ ꯍꯥꯏꯕꯗꯨ ꯑꯩꯈꯣꯏ ꯍꯥꯏꯖꯔꯣꯏꯕꯀꯣ꯫ ꯑꯗꯨꯅ ꯃꯤ ꯑꯐꯕ ꯈꯔꯗꯤ ꯑꯗꯨꯝ ꯌꯥꯎꯔꯤ ꯍꯥꯏꯇꯥꯔꯦꯀꯣ, ꯌꯥꯎꯔꯝꯒꯅꯤ ꯍꯥꯏꯇꯥꯔꯦꯀꯣ꯫ ꯂꯩꯕꯥꯛꯀꯤ ꯊꯕꯛ ꯇꯧꯕ, ꯂꯩꯕꯥꯛꯀꯤ ꯊꯕꯛ ꯄꯥꯝꯕ, ꯃꯃꯥ ꯂꯩꯕꯥꯛꯀꯤ ꯈꯟꯖꯕ ꯀꯣ, then ꯖꯥꯇꯤ ꯈꯟꯖꯕ ꯃꯤ ꯑꯗꯨꯝ ꯌꯥꯎꯔꯝꯒꯅꯤ ꯍꯥꯏꯇꯥꯔꯦꯀꯣ꯫ ꯇꯧꯕꯇꯕꯨ ꯏꯁꯨ ꯗꯦꯠ ꯐꯠꯇꯕꯅ ꯃꯦꯖꯣꯔꯤꯇꯤ ꯑꯣꯏꯔꯕꯅꯤꯅ ꯃꯌꯥꯝꯗꯣ ꯐꯠꯇꯦꯅ ꯎꯕꯅꯦꯕ꯫ ꯑꯗꯨꯅ ꯑꯩꯈꯣꯏꯅ ꯍꯥꯏꯖꯅꯤꯡꯉꯤꯗꯨꯅ, ꯍꯧꯖꯤꯛꯁꯤ ꯈꯨꯗꯝ ꯑꯣꯏꯅ ꯇꯣꯝꯕ ꯆꯥꯎꯕ ꯍꯣꯡꯕꯗꯣ ꯍꯥꯏꯅꯗ꯭ꯔꯦ, ꯅꯠꯇ꯭ꯔꯥ? ꯏꯟ ꯄꯥꯔꯇꯤ ꯑꯣꯏꯅ ꯎꯅꯔꯕꯅꯤꯅ, BJPꯒꯤ ꯂꯩꯔꯤꯕ MLAs ꯃꯌꯥꯝ ꯇꯧꯔꯤꯕ ꯅꯤꯇꯤ ꯅꯤꯌꯣꯝꯁꯦ ꯍꯥꯏꯔꯛꯑꯕꯅꯤꯅ, BJPꯗꯒꯤ ꯑꯦꯅꯤ ꯀꯥꯏꯟ ꯑꯣꯐ ꯂꯤꯗꯔꯁ ꯑꯃ ꯊꯣꯛꯂꯛꯄ ꯃꯇꯝꯗ ꯀꯪꯒ꯭ꯔꯦꯁꯅ ꯃꯗꯨ ꯑꯩꯈꯣꯏ ꯂꯩ ꯍꯨꯛꯄꯤꯔꯨꯔꯅꯨ, ꯀꯣ꯫ ꯑꯗꯩ ꯀꯪꯒ꯭ꯔꯦꯁꯇꯒꯤ ꯊꯣꯛꯂꯛꯄ ꯑꯦꯅꯤ ꯂꯤꯗꯔꯁ ꯑꯝꯇ BJPꯅ ꯂꯩ ꯍꯨꯛꯄꯤꯔꯅꯨ, ꯀꯣ꯫ ꯑꯗꯣ ꯃꯣꯏ ꯃꯁꯦꯟ ꯁꯨꯝ ꯍꯣꯡꯗꯣꯛ ꯍꯣꯡꯖꯤꯟ ꯁꯨꯝ ꯇꯧ ꯇꯥꯔꯒꯗꯤ ꯑꯩꯈꯣꯏ ꯃꯤꯌꯥꯝꯅ ꯀꯩꯅꯣ ꯑꯗꯨꯝ ꯍꯥꯏꯔꯛꯑꯅꯤ ꯍꯥꯏꯇꯥꯔꯦꯀꯣ꯫ ꯑꯗꯨ ꯀꯪꯒ꯭ꯔꯦꯁ ꯑꯃꯗꯤ BJPꯁꯦ ꯃꯌꯥꯝꯅ ꯍꯥꯏꯅꯔꯤꯁꯦ ꯁꯦꯟꯌꯦꯛ ꯑꯃꯠꯇꯅꯤ ꯑꯗꯨꯝ ꯍꯥꯏꯅꯕꯅꯤꯀꯣ, ꯀꯣꯏꯜ ꯑꯃꯠꯇꯅꯤꯅ꯫ ꯀꯣꯏꯜ ꯑꯃꯁꯦ ꯑꯃꯨꯛ ꯂꯣꯡꯊꯣꯛꯑꯒ ꯑꯁꯣꯛ ꯑꯃꯨꯛ ꯇꯥꯕ, ꯑꯃꯨꯛ ꯎꯞꯁꯜꯂꯒ ꯄꯩꯁꯥ ꯑꯃꯨꯛ ꯇꯥꯕ, ꯅꯝꯕꯔ ꯑꯃꯨꯛ ꯇꯥꯕꯀꯣ, ꯃꯌꯦꯛꯇꯤ ꯑꯃꯇꯪ ꯑꯣꯏꯕ꯫ ꯑꯗꯨꯒꯤ ꯇꯥꯏꯞꯇ ꯂꯩꯔꯦꯕ ꯑꯩꯈꯣꯏꯁꯦꯀꯣ꯫ ꯑꯗꯨꯅ ꯂꯩꯔꯤꯕ ꯐꯤꯕꯝꯁꯤ ꯑꯩꯈꯣꯏ ꯍꯥꯏꯕꯤꯔꯤꯕ ꯈꯨꯗꯤꯡꯃꯛꯁꯤ ꯌꯥꯝ ꯆꯨꯝꯃꯤ꯫ ꯇꯧꯕꯇꯕꯨ ꯑꯇꯣꯞꯄ ꯄꯣꯂꯤꯇꯤꯀꯦꯜ ꯄꯥꯔꯇꯤꯁꯤꯡ ꯆꯠꯂꯒ ꯂꯦꯞꯈꯤꯕ, ꯂꯦꯞꯇꯕ ꯍꯥꯏꯕꯗꯨꯅ that is another matter꯫ ꯑꯗꯨꯗꯤ ꯇꯣꯉꯥꯟꯕ ꯑꯩꯈꯣꯏ ꯃꯤꯌꯥꯝꯅ ꯑꯗꯨꯝ ꯋꯥꯔꯛꯆꯔꯛꯑꯅꯤꯀꯣ꯫ ꯇꯧꯕꯇꯕꯨ ꯏꯁꯨ ꯗꯦꯠ ꯂꯨꯔꯤꯗꯤ ꯀꯪꯒ꯭ꯔꯦꯁꯅꯁꯨ ꯃꯉꯥꯏ, BJPꯗꯒꯤ ꯊꯣꯛꯂꯛꯄ ꯃꯤꯑꯣꯏꯁꯤꯡꯗꯣ ꯑꯩꯈꯣꯏ ꯂꯩ ꯍꯨꯛꯄꯤꯔꯅꯨ, ꯂꯩꯉꯥꯏ ꯌꯥꯟꯕꯤꯔꯅꯨ꯫ ꯀꯪꯒ꯭ꯔꯦꯁꯅꯁꯨ ꯀꯪꯒ꯭ꯔꯦꯁ ꯇꯧꯕ ꯃꯤꯁꯤꯡꯗꯣ BJPꯅ ꯂꯩ ꯍꯨꯛꯄꯤꯔꯅꯨ, ꯂꯩꯉꯥꯏ ꯌꯥꯟꯕꯤꯔꯅꯨ ꯀꯣ꯫ ꯑꯅꯤꯁꯤꯒꯤ ꯂꯩꯔꯤꯕ ꯑꯩꯈꯣꯏꯅ ꯍꯥꯏꯖꯔꯤꯁꯤ ꯑꯅꯤꯁꯤ ꯑꯦꯕꯁꯣꯂꯨꯠ ꯃꯦꯖꯣꯔꯤꯇꯤ ꯀꯩꯅꯣꯅꯤꯀꯣ, ꯑꯩꯈꯣꯏ ꯕꯤꯒ ꯕ꯭ꯔꯗꯔ ꯍꯥꯏꯇꯥꯔꯦꯀꯣ꯫ ꯕꯤꯒ ꯕ꯭ꯔꯗꯔꯒꯤ ꯔꯣꯜ ꯂꯧꯔꯤꯕ ꯑꯗꯨꯝ ꯄꯣꯂꯤꯇꯤꯀꯦꯜ ꯄꯥꯔꯇꯤ ꯑꯅꯤꯅꯤꯀꯣ꯫ ꯍꯥꯏꯗꯤ ꯈꯨꯗꯝ ꯑꯣꯏꯅ ꯏꯟꯗꯤꯌꯥꯁꯤ ꯀꯪꯒ꯭ꯔꯦꯁꯅ ꯄꯥꯜꯂꯒꯅ ꯄꯥꯜꯂꯦ, ꯄꯥꯟꯗ꯭ꯔꯒꯅ BJP꯫ BJPꯅ ꯄꯥꯜꯂꯒ ꯄꯥꯜꯂꯦ, ꯄꯥꯟꯗ꯭ꯔꯒꯅ ꯀꯪꯒ꯭ꯔꯦꯁ꯫ ꯑꯅꯤꯁꯤ ꯅꯠꯇꯅ ꯑꯇꯩ ꯂꯩꯍꯧꯔꯤꯕ ꯅꯥꯀꯟꯗ ꯂꯩꯍꯧꯔꯤꯕ ꯁ꯭ꯇꯦꯠꯁꯤꯡꯗ ꯂꯩꯍꯧꯔꯤꯕ ꯔꯤꯖꯅꯦꯜ ꯄꯣꯂꯤꯇꯤꯀꯦꯜ ꯄꯥꯔꯇꯤ ꯃꯆꯥ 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 ꯂꯩꯍꯧꯔꯤꯁꯤꯡꯁꯤꯗꯤ ꯃꯥꯒꯤ ꯃꯥꯒꯤ ꯁ꯭ꯇꯦꯠꯁꯤꯡꯗ ꯄꯥꯟꯖꯕ ꯅꯠꯇꯅ, ꯈꯨꯗꯝ ꯑꯣꯏꯅ ꯁꯦ, ꯃꯅꯤꯄꯨꯔꯁꯨ ꯃꯅꯤꯄꯨꯔꯒꯤ ꯔꯤꯖꯅꯦꯜ ꯄꯣꯂꯤꯇꯤꯀꯦꯜ ꯄꯥꯔꯇꯤ ꯂꯩꯖꯔꯤꯁꯤꯡꯁꯤꯅ ꯃꯅꯤꯄꯨꯔ ꯉꯥꯛꯆꯕ ꯍꯥꯏꯕꯗꯨꯗꯤ ꯃꯊꯧ ꯇꯥꯏꯌꯦꯕꯀꯣ꯫ ꯇꯧꯕꯇꯕꯨ ꯍꯥꯏꯒꯠꯂꯒ ꯁꯦꯟꯇꯔꯗ ꯍꯥꯏꯒꯠꯂꯒ ꯑꯩꯈꯣꯏꯒꯤ ꯄ꯭ꯔꯥꯏꯝ ꯃꯤꯅꯤꯁꯇꯔꯁꯦ ꯑꯩꯈꯣꯏꯒꯤ ꯔꯤꯖꯅꯦꯜ ꯄꯥꯔꯇꯤꯒꯤ ꯄ꯭ꯔꯥꯏꯝ ꯃꯤꯅꯤꯁꯇꯔ ꯑꯣꯏꯅꯤ ꯍꯥꯏꯕꯗꯨꯗꯤ ꯊꯥꯖꯕꯗꯤ ꯋꯥꯠꯂꯦꯗꯅꯀꯣ꯫ ꯑꯗꯨꯃꯥꯏꯅ ꯁꯦꯝ ꯊꯤꯡ, ꯁ꯭ꯇꯦꯠ ꯑꯃꯒꯤ ꯃꯥꯏ ꯀꯟꯖꯅꯕ ꯔꯤꯖꯅꯦꯜ ꯄꯣꯂꯤꯇꯤꯀꯦꯜ ꯄꯥꯔꯇꯤꯅ ꯉꯥꯛꯆꯕ ꯍꯥꯏꯕꯗꯨꯅ ꯑꯗꯨꯗꯤ ꯃꯊꯧ ꯇꯥꯔꯦ꯫ ꯇꯧꯕꯇꯕꯨ ꯕꯠ ꯁꯦꯟꯇꯔꯒꯤ ꯑꯣꯏꯅ ꯌꯦꯡꯉꯨ ꯇꯥꯔꯒꯗꯤ ꯀꯪꯒ꯭ꯔꯦꯁ ꯑꯃꯗꯤ BJP ꯑꯅꯤꯁꯦ, ꯀꯪꯒ꯭ꯔꯦꯁꯅ ꯄꯥꯜꯂꯒ ꯄꯥꯜꯂꯦ, ꯄꯥꯟꯗ꯭ꯔꯒꯅ BJP, BJPꯅ ꯄꯥꯜꯂ ꯄꯥꯜꯂꯦ, ꯄꯥꯟꯗ꯭ꯔꯒꯅ ꯀꯪꯒ꯭ꯔꯦꯁ, ꯑꯅꯤꯁꯦ ꯁꯨꯃꯥꯏꯅ ꯁꯨꯝ ꯑꯞ ꯑꯦꯟ ꯗꯥꯎꯟ ꯁꯥꯟꯅ ꯂꯩꯔ ꯄꯣꯠ ꯑꯃꯅꯦꯕ꯫ ꯑꯗ ꯑꯅꯤꯁꯤꯒꯤ ꯂꯤꯂꯥꯁꯤꯗꯩꯗ, ꯑꯅꯤꯁꯤꯒꯤ ꯂꯤꯂꯥꯁꯦ ꯍꯥꯏꯗꯣꯔꯛꯄ ꯃꯇꯝꯗ ꯑꯇꯣꯞ ꯑꯇꯣꯞꯄ ꯁ꯭ꯇꯦꯠ ꯃꯆꯥ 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 ꯃꯌꯥꯝꯗ ꯃꯗꯨꯒꯤ ꯏꯝꯄꯦꯛꯁꯦ ꯑꯗꯨꯝ ꯌꯩꯌꯦꯕꯀꯣ꯫ ꯑꯗꯨꯅ ꯃꯅꯤꯄꯨꯔꯗꯁꯨ ꯃꯗꯨꯒꯤ ꯏꯝꯄꯦꯛ ꯂꯩ꯫ ꯃꯅꯤꯄꯨꯔꯗꯁꯨ ꯗꯕꯜ ꯏꯟꯖꯤꯟ ꯍꯥꯏꯅꯔꯤꯅꯤꯀꯣ꯫ BJPꯅ ꯁꯦꯟꯇꯔꯗ ꯄꯥꯟꯕꯅꯤ, ꯃꯅꯤꯄꯨꯔ ꯁꯦꯟꯇꯔꯅ BJPꯅ ꯄꯥꯜꯂꯤꯅꯤ꯫ ꯍꯥꯏꯗꯤ ꯁꯦꯟꯇꯔꯁꯦ ꯀꯪꯒ꯭ꯔꯦꯁꯅ ꯄꯥꯜꯂꯝꯃꯤ ꯃꯃꯥꯡꯉꯩꯗ, ꯑꯃꯨꯛ ꯃꯅꯤꯄꯨꯔꯗꯁꯨ ꯑꯗꯨꯝ ꯀꯪꯒ꯭ꯔꯦꯁꯅ ꯑꯗꯨꯝ ꯃꯦꯖꯣꯔꯤꯇꯤ ꯑꯣꯏꯔꯒ ꯑꯗꯨꯝ ꯂꯩꯀꯣ꯫ ꯑꯗꯨꯅ ꯍꯧꯖꯤꯛꯁꯨ ꯑꯗꯨꯝ ꯑꯣꯄꯣꯖꯤꯁꯟ ꯔꯣꯜ ꯂꯧꯔꯤꯁꯦ, ꯑꯣꯄꯣꯖꯤꯁꯟꯒꯤ ꯔꯣꯜꯁꯦ ꯀꯪꯒ꯭ꯔꯦꯁꯅ ꯂꯧꯔ ꯂꯩ ꯄ꯭ꯔꯃꯥꯅꯤꯀꯣ꯫ ꯑꯗꯨꯗꯤ ꯕꯤꯒ ꯕ꯭ꯔꯗꯔꯒꯤ ꯔꯣꯜ ꯂꯧꯔꯤꯕ ꯑꯅꯤꯁꯤꯅ ꯁꯥꯟꯅꯔꯤꯕ ꯂꯤꯂꯥꯁꯦ, ꯑꯩꯈꯣꯏꯅ ꯍꯥꯏꯖꯅꯤꯡꯉꯤꯁꯤ, ꯃꯤꯌꯥꯝꯗ ꯃꯦꯁꯦꯖ ꯄꯤꯕ ꯃꯇꯝꯗ ꯑꯃꯨꯛꯇꯪ ꯍꯥꯏꯍꯟꯖꯅꯤꯡꯉꯤꯁꯤ, ꯀꯪꯒ꯭ꯔꯦꯁ ꯍꯥꯏꯍꯟꯖꯅꯤꯡꯉꯤꯁꯦ, ꯑꯩꯈꯣꯏ ꯅꯣ ꯃꯣꯔ BJPꯗꯒꯤ ꯊꯣꯛꯂꯛꯄ ꯃꯤ ꯑꯃꯇ ꯀꯣ, ꯑꯩꯈꯣꯏ ꯂꯩꯍꯧꯔꯔꯣꯏ, ꯌꯥꯜꯂꯔꯣꯏ꯫ ꯑꯩꯈꯣꯏ ꯍꯟꯗꯛꯇꯤ ꯑꯩꯈꯣꯏ ꯊꯦꯡꯒꯠꯅꯔꯅꯤ ꯀꯣ꯫ ꯑꯩꯈꯣꯏꯒꯤꯁꯨ, ꯑꯩꯈꯣꯏ ꯀꯪꯒ꯭ꯔꯦꯁꯀꯤ ꯚꯣꯠ ꯀꯥꯕ ꯉꯝꯒꯗꯧꯕ ꯃꯤ, ꯑꯅꯧꯕ ꯁ꯭ꯇꯥꯔ, ꯅ꯭ꯌꯨ ꯐꯦꯁ ꯀꯣ, ꯑꯗꯒꯤ ꯅ꯭ꯌꯨ ꯀꯦꯟꯗꯤꯗꯦꯠ, ꯑꯗꯒꯤ ꯅ꯭ꯌꯨ ꯃꯤꯌꯥꯝꯅ ꯄꯥꯝꯕ ꯀꯩꯅꯣ, ꯃꯤ ꯃꯌꯥꯝ ꯑꯩꯈꯣꯏ ꯁꯦꯝꯒꯠꯂꯅꯤ ꯍꯥꯏꯕꯤꯔꯣ꯫ ꯑꯗꯩ BJPꯁꯨ ꯑꯃ ꯍꯥꯏꯒꯦ ꯍꯥꯏꯕꯤꯔꯣ꯫ ꯑꯗꯨ ꯅꯠꯇꯦ, ꯁꯣꯝ ꯅꯥꯀꯟꯗ ꯉꯁꯥꯏꯒꯤ ꯍꯣꯔꯦꯟ ꯂꯥꯎꯅꯕꯗꯤ ꯑꯗꯨꯝ ꯂꯥꯎꯅꯕꯀꯣ, ꯂꯥꯎꯅꯕꯗꯤ ꯑꯗꯨꯝ ꯂꯥꯎꯅꯕ, ꯍꯣꯔꯦꯟ ꯂꯣꯏꯁꯤꯜꯂꯀꯥꯟꯗ ꯉꯁꯥꯏꯒꯤ BJPꯗꯒꯤ ꯃꯣꯏ ꯃꯉꯥ ꯔꯤꯖꯥꯏꯟ ꯇꯧꯔꯛꯄꯗ, ꯃꯣꯏ ꯑꯍꯨꯝ ꯔꯤꯖꯥꯏꯟ ꯇꯧꯔꯛꯄꯗꯣ ꯀꯪꯒ꯭ꯔꯦꯁꯅ ꯂꯦꯡꯌꯥꯟ ꯌꯥꯟꯈ꯭ꯔꯦ, ꯍꯨꯛꯈ꯭ꯔꯦ ꯀꯥꯏꯅ ꯍꯥꯏꯕ, ꯑꯗꯨꯒꯨꯝꯕ ꯁꯨꯝ ꯂꯥꯛꯄꯁꯤꯅ ꯃꯔꯝ ꯑꯣꯏꯔꯀꯥꯟꯗ ꯑꯩꯈꯣꯏꯁꯦ ꯊꯥꯖꯗꯕꯒꯤ ꯆꯥꯡ ꯍꯥꯏꯇꯥꯔꯦꯀꯣ, ꯑꯩꯈꯣꯏꯒꯤ ꯊꯥꯖꯗꯕꯒꯤ ꯆꯥꯡꯁꯤ ꯋꯥꯡꯈꯠꯂꯛꯏ꯫ ꯑꯗꯨꯅ ꯄꯥꯔꯇꯤ ꯑꯅꯤꯃꯛꯇ ꯑꯩꯈꯣꯏꯅ ꯌꯦꯡꯉꯤ ꯃꯤꯠꯌꯦꯡꯁꯤ ꯇꯁꯦꯡꯅ ꯅꯈꯣꯏ ꯑꯅꯤꯅ ꯃꯔꯝ ꯑꯣꯏꯔꯀꯥꯟꯗ ꯃꯅꯤꯄꯨꯔꯁꯦ, ꯃꯅꯤꯄꯨꯔ ꯃꯤꯌꯥꯝ ꯋꯥꯍꯟꯕꯤꯔꯅꯨ ꯍꯥꯏꯕ ꯄꯣꯠꯇꯨꯅꯤ ꯊꯝꯖꯗꯣꯏꯁꯦ꯫ ꯑꯗꯨꯅ ꯇꯁꯦꯡꯅ ꯌꯥꯝꯅ ꯑꯩꯈꯣꯏꯒꯤ ꯇꯥꯃꯣ ꯀꯩꯅꯣꯁꯤ, ꯑꯩꯈꯣꯏꯒꯤ ꯇꯥꯃꯣ ꯕꯤꯃꯣꯜꯁꯤ ꯑꯩ ꯄꯥꯔꯇꯤꯒꯤꯗꯤ ꯍꯥꯏꯖꯔꯣꯏ ꯀꯣ, ꯄꯥꯔꯇꯤꯒꯤ ꯑꯣꯏꯅꯗꯤ ꯍꯥꯏꯖꯔꯣꯏ, ꯑꯗꯨꯒ ꯃꯉꯣꯟꯗ ꯂꯩꯕ, ꯃꯉꯣꯟꯗ ꯆꯦꯟꯕ ꯃꯒꯨꯟ ꯈꯔꯗꯤ ꯑꯩꯈꯣꯏ ꯑꯗꯨꯝ ꯑꯣꯅꯔ ꯇꯧꯏ ꯀꯣ, ꯑꯣꯅꯔ ꯇꯧꯏ꯫ ꯃꯥ ꯏꯟ ꯄꯔꯁꯟ ꯃꯤ ꯑꯃ ꯑꯣꯏꯅ, ꯑꯣꯖꯥ ꯑꯃ ꯑꯣꯏꯅ ꯃꯉꯣꯟꯗ ꯂꯩꯔꯛꯄ ꯁ꯭ꯄꯤꯔꯤꯠ ꯍꯧꯖꯤꯛ ꯍꯟꯗꯦꯀꯣ꯫ ꯇꯁꯦꯡꯅ ꯂꯩꯕꯥꯛꯀꯤ ꯑꯣꯏꯅ ꯀꯩꯒꯨꯝꯕ ꯈꯔ ꯉꯥꯡꯍꯟꯅꯤꯡꯕ ꯃꯇꯝꯗ ꯌꯥꯝ ꯊꯧꯅꯥ ꯂꯩꯅ ꯉꯥꯡꯕꯗꯨꯃꯗꯤ ꯑꯩꯈꯣꯏ ꯑꯗꯨꯝ ꯊꯥꯒꯠꯂꯤꯀꯣ꯫ ꯇꯧꯕꯇꯕꯨ ꯇꯥꯃꯣ ꯕꯤꯃꯣꯜꯅ ꯍꯥꯏꯔꯤꯕ ꯋꯥꯐꯝꯗꯨꯗ ꯑꯩꯈꯣꯏꯅ ꯍꯥꯏꯖꯅꯤꯡꯉꯤꯗꯅ, BJPꯗꯒꯤ ꯆꯣꯡꯊꯣꯔꯒ ꯑꯇꯣꯞꯄ ꯑꯦꯅꯤ ꯄꯣꯂꯤꯇꯤꯀꯦꯜ ꯄꯥꯔꯇꯤ ꯆꯠꯈꯤꯕꯗꯨ ꯆꯠꯆꯔꯁꯅꯨ꯫ ꯑꯗꯨꯗꯤ ꯑꯗꯨꯁꯨ ꯄ꯭ꯔꯖꯥ ꯃꯤꯌꯥꯝꯅ ꯑꯗꯨꯝ ꯋꯥꯔꯛꯆꯔꯅꯤ, ꯄ꯭ꯔꯖꯥ ꯃꯤꯌꯥꯝꯅ ꯗꯤꯁꯤꯖꯟ ꯂꯧꯖꯔꯅꯤꯀꯣ꯫ ꯇꯧꯕꯇꯕꯨ BJPꯗꯒꯤ ꯂꯥꯛꯄ ꯑꯦꯅꯤ ꯋꯥꯟ ꯂꯤꯗꯔꯁ ꯑꯝꯇ ꯀꯪꯒ꯭ꯔꯦꯁꯅ ꯃꯗꯨ ꯑꯌꯥꯕ ꯄꯤꯔꯔꯣꯏ, ꯂꯧꯁꯤꯜꯂꯔꯣꯏ, ꯀꯪꯒ꯭ꯔꯦꯁꯅ ꯃꯗꯨ ꯂꯩꯍꯧꯔꯔꯣꯏ, ꯂꯦꯡꯌꯥꯟ ꯌꯥꯜꯂꯔꯣꯏ ꯍꯥꯏꯕꯁꯤ ꯀꯪꯒ꯭ꯔꯦꯁꯅ ꯍꯥꯏꯕ ꯑꯃ ꯆꯪꯉꯤ ꯍꯥꯏꯇꯥꯔꯦꯀꯣ꯫ ꯑꯗꯨ ꯍꯥꯏꯔꯛꯑꯀꯥꯟꯗꯗ ꯑꯣ ꯍꯥꯏꯅ ꯄ꯭ꯔꯖꯥ ꯈꯔ ꯒ꯭ꯌꯥꯟ ꯇꯥꯅꯦꯕꯀꯣ꯫ ꯑꯗꯨ ꯅꯠꯇꯗꯅ ꯁꯣꯝ ꯅꯥꯀꯟꯗꯒꯤ ꯚꯣꯠ ꯆꯣꯔ, ꯒꯥꯔꯤ ꯆꯣꯔ ꯍꯥꯏꯅ ꯂꯥꯎ ꯂꯩꯔꯦ꯫ ꯑꯗꯣ ꯍꯨꯔꯥꯜꯂꯤ ꯃꯤꯁꯤꯡ ꯑꯃꯨꯛ ꯂꯥꯛꯑꯀꯥꯟꯗ ꯑꯃꯨꯛ ꯀꯪꯒ꯭ꯔꯦꯁꯅ ꯂꯧꯁꯤꯟꯅꯤ ꯍꯥꯏꯇꯥꯔꯒꯗꯤ, ꯑꯗꯨ ꯆꯞ ꯃꯥꯟꯅꯕ ꯐꯤꯕꯝ ꯂꯩꯌꯦꯕꯀꯣ꯫ ꯑꯗꯨꯅ ꯇꯧꯕꯤꯔꯤꯕ ꯊꯕꯛꯇꯨ ꯍꯣꯠꯅꯕꯤꯒꯦ ꯍꯥꯏꯇꯥꯔꯒꯗꯤ, ꯚꯣꯠ ꯍꯨꯔꯥꯜꯂꯦ ꯍꯥꯏꯔꯤꯕ ꯃꯤ, ꯑꯗꯒꯤ ꯚꯣꯠ ꯆꯣꯔ ꯇꯧꯔꯦ ꯍꯥꯏꯔꯤꯕ ꯃꯤꯁꯤꯡꯗꯣ, ꯑꯗꯨ ꯂꯥꯛꯄ ꯃꯇꯝꯗ ꯀꯪꯒ꯭ꯔꯦꯁꯅ ꯃꯗꯨ ꯑꯌꯥꯕ ꯄꯤꯕꯤꯔꯨꯔꯅꯨ꯫ ꯄꯤꯕꯤꯗ꯭ꯔꯀꯥꯟꯗ ꯍꯨꯔꯥꯟꯕꯗꯣ ꯃꯌꯦꯛ ꯁꯦꯡꯅ ꯂꯩꯖꯔꯁꯅꯨ ꯀꯣ꯫ ꯀꯅꯥꯅꯣ ꯀꯅꯥꯅꯣ ꯑꯗꯨ ꯃꯌꯦꯛ ꯁꯦꯡꯅ ꯂꯩꯖꯔꯁꯅꯨ ꯍꯥꯏꯕ ꯄꯣꯠ ꯊꯝꯖꯔꯀꯥꯟꯗ ꯑꯩ ꯂꯣꯏꯁꯤꯟꯖꯒꯦ꯫ ꯑꯗꯨꯅ ꯑꯩꯅ ꯍꯥꯏꯖꯅꯤꯡꯉꯤꯁꯤ, ꯕꯤꯒ ꯕ꯭ꯔꯗꯔꯒꯤ ꯔꯣꯜ ꯂꯧꯖꯔꯤꯕ, ꯂꯧꯕꯤꯔꯤꯕ ꯑꯅꯤꯅ ꯃꯅꯤꯄꯨꯔ ꯄ꯭ꯔꯖꯥ ꯃꯤꯌꯥꯝꯒꯤ ꯑꯋꯥꯕꯁꯦ ꯑꯃꯨꯛꯇꯪ ꯈꯪꯕꯤꯔꯀꯥꯟꯗꯀꯣ, ꯃꯅꯤꯄꯨꯔ ꯄ꯭ꯔꯖꯥ ꯃꯤꯌꯥꯝꯁꯦ ꯇꯁꯦꯡꯅ ꯃꯤꯌꯥꯝꯒ ꯆꯨꯅꯕ ꯆꯥꯅꯕ ꯃꯑꯣꯡꯗ ꯔꯥꯖꯅꯤꯇꯤ ꯇꯧꯕꯤꯌꯨ꯫ ꯑꯗꯨꯅ ꯃꯤꯌꯥꯝꯁꯦ, ꯃꯤꯌꯥꯝꯅ ꯉꯁꯤꯒꯤ ꯋꯥꯔꯤꯕ, ꯃꯅꯤꯄꯨꯔ ꯏꯃꯥꯅ ꯉꯁꯤ ꯀꯥꯡꯈꯣꯡ ꯆꯥꯏꯔꯤꯁꯦ ꯀꯃꯥꯏꯅ ꯆꯥꯏꯍꯜꯂꯤꯕꯅꯣ, ꯀꯩ ꯆꯥꯏꯍꯜꯂꯤꯕꯅꯣ ꯍꯥꯏꯕꯁꯦ ꯀꯨꯞꯅ ꯌꯦꯡꯕꯤꯔꯀꯥꯟꯗ, ꯑꯃꯨꯛꯇꯪꯗꯤ ꯃꯤꯠ ꯎꯏꯁꯤꯟꯕꯤꯔꯀꯥꯟꯗ ꯏꯃꯥ ꯂꯩꯕꯥꯛ ꯃꯅꯤꯄꯨꯔꯁꯦ ꯀꯟꯕꯤꯔꯝꯃꯣ ꯍꯥꯏꯕ ꯋꯥꯐꯝꯁꯦ ꯁꯨꯃꯥꯏꯅ ꯊꯝꯖꯔꯝꯒꯦ꯫